ꯍꯥꯏꯇꯥꯔꯦ꯫ ꯁꯤꯅ ꯀꯩꯅꯣ, ꯀꯥꯔꯠꯁꯦ ꯀꯛꯊꯠꯂꯒ ꯁꯝꯖꯤꯟꯕꯤ꯫ ꯀꯛꯊꯠꯂꯒ ꯁꯝꯗꯣꯏꯕ? ꯀꯥꯔꯠꯁꯦ ꯀꯛꯊꯠꯂꯒ? ꯑꯣꯀꯦ꯫ ꯗꯥꯏ ꯀꯛꯑꯅꯤꯀꯣ? ꯀꯛꯊꯠꯂ ꯁꯝꯖꯤꯟꯕꯤꯅꯤꯀꯣ꯫ ꯀꯛꯊꯠꯂꯒ ꯁꯝꯗꯣꯏꯅꯤ꯫ ꯁꯝꯕꯒꯤ ꯃꯑꯣꯡꯁꯦ ꯇꯣꯉꯥꯟꯕ ꯃꯑꯣꯡ ꯑꯃꯗꯅꯦ ꯁꯝꯗꯣꯔꯤꯁꯦ꯫ ꯑꯩ ꯒꯝ ꯌꯥꯎꯕ ꯅꯠꯇꯦ, ꯀꯩꯝ ꯌꯥꯎꯕ ꯅꯠꯇꯦꯀꯣ꯫ ꯑꯗꯨ ꯌꯦꯡꯉꯁꯦ꯫ ꯍꯣꯏ, ꯌꯦꯡꯉꯁꯦ꯫ Let's ꯒꯣ꯫ ꯁꯤꯁꯨ ꯉꯁꯥꯏ ꯑꯗꯨꯃꯥꯏꯅ ꯆꯞ ꯃꯥꯟꯅꯩꯀꯣ꯫ ꯏꯅꯥꯎꯅ ꯁ꯭ꯇꯣꯞ ꯍꯥꯏꯔꯛꯇꯣꯏꯅꯦꯕ꯫ ꯑꯣ, ꯑꯣꯀꯦ꯫ ꯁ꯭ꯇꯣꯞ ꯍꯥꯏꯀꯣ꯫ ꯑꯗꯣ ꯁꯤꯒꯥꯁꯦ꯫ ꯏꯅꯥꯎ, ꯑꯗꯣ ꯌꯦꯡꯍꯧꯔꯣ꯫ ꯌꯦꯡꯉꯣ, ꯑꯗꯣ ꯀꯦꯃꯦꯔꯥꯗꯁꯨ ꯎꯠꯄꯤꯔꯛꯑꯣ꯫ ꯑꯣꯀꯦ꯫ ꯏꯅꯥꯎꯁꯨ ꯌꯦꯡꯉꯦꯀꯣ꯫ ꯌꯥꯔꯦ, ꯑꯗꯣ ꯃꯉꯣꯟꯗ ꯌꯦꯡꯍꯟꯗꯕꯤ ꯄꯤꯈ꯭ꯔꯣ꯫ ꯎꯞꯁꯜꯂꯣ, ꯎꯞꯁꯜꯂꯣ꯫ ꯎꯞꯁꯜꯂꯦ꯫ ꯌꯥꯔꯦꯀꯣ? ꯑꯗꯣ ꯀꯥꯔꯠꯁꯦ ꯁꯤꯗ ꯍꯥꯞꯄꯛꯑꯣ꯫ ꯀꯥꯔꯠꯁꯦ ꯁꯤꯗ ꯍꯥꯞꯄꯦꯀꯣ꯫ ꯑꯩ ꯊꯝꯃꯦ꯫ ꯍꯧꯖꯤꯛ ꯀꯥꯔꯠꯁꯦ ꯀꯥꯏꯗ ꯌꯥꯎꯕꯅꯣ ꯀꯅꯥ ꯍꯥꯏ ꯉꯝꯃꯔꯣꯏ꯫ ꯍꯣꯏ꯫ ꯉꯝꯃꯔꯣꯏꯀꯣ? ꯉꯝꯃꯔꯣꯏ꯫ ꯑꯗꯨ ꯍꯧꯖꯤꯛ ꯍꯥꯏꯔꯤꯕ ꯀꯥꯔꯠꯁꯦ ꯑꯩꯅ ꯃꯊꯛꯁꯤꯗ ꯈꯨꯀꯥꯞꯄꯤ ꯑꯝꯇ ꯀꯥꯞꯄ ꯃꯊꯛꯇ ꯄꯥꯏꯈꯠꯂꯛꯑꯒꯗꯤ ꯑꯉꯛꯄ ꯍꯥꯏꯗꯨ ꯑꯣꯏꯗꯣꯏꯅꯦꯕ꯫ ꯈꯨꯀꯥꯞꯄꯤ ꯀꯥꯞꯄꯗ ꯄꯥꯏꯈꯠꯂꯛꯇꯣꯏꯅꯦꯕ꯫ ꯈꯨꯀꯥꯞꯄꯤ ꯀꯥꯞꯄꯗ ꯃꯊꯛꯇ ꯄꯥꯏꯈꯠꯂꯛꯀꯗꯣꯏꯅꯦꯕ꯫ ꯑꯗꯣ ꯑꯩ ꯂꯦꯞꯀꯦꯀꯣ꯫ ꯍꯣꯏ, ꯌꯥꯅꯤ, ꯌꯥꯅꯤ꯫ ꯑꯗꯣ ꯁꯤ ꯎꯏꯀꯣ ꯀꯥꯔꯠꯁꯦ? ꯎꯏ, ꯎꯏ꯫ ꯈꯔ ꯂꯧꯔꯛꯑꯣꯀꯣ꯫ ꯑꯗꯣ ꯁꯤꯒꯤ ꯉꯁꯥꯏꯒꯤ ꯀꯥꯔꯠꯇꯣ ꯌꯦꯡꯉꯁꯤꯀꯣ꯫ ꯁꯤ ꯇꯧꯔꯒꯅꯦ, ꯉꯁꯥꯏꯒꯤ ꯀꯥꯔꯠꯁꯦ, ꯁꯤ ꯀꯥꯔꯠꯁꯤꯔ? ꯅꯠꯇꯦ꯫ ꯁꯤꯔꯕ? ꯁꯤ ꯅꯠꯇ ꯃꯥꯜꯂꯦ꯫ ꯅꯠꯇꯦ꯫ ꯁꯤ ꯅꯠꯇꯦꯕ꯫ ꯅꯠꯇꯦ꯫ ꯁꯤ ꯂꯥꯜꯂꯦꯀꯣ꯫ ꯑꯗꯣ ꯁꯤ ꯂꯥꯜꯂꯤꯕ ꯀꯥꯔꯠꯁꯦ ꯁꯦꯒꯥꯏꯔꯁꯦꯕ꯫ ꯑꯣꯀꯦ꯫ ꯌꯥꯏꯀꯣ? ꯌꯥꯏ꯫ ꯀꯥꯔꯠ ꯁꯦꯒꯥꯏꯈꯤꯗꯧꯔꯦ꯫ ꯁꯦꯒꯥꯏꯈ꯭ꯔꯦ꯫ ꯀꯥꯔꯠꯁꯦ ꯍꯧꯖꯤꯛ ꯃꯁꯨꯞ ꯃꯔꯤ ꯊꯣꯛꯅ ꯁꯦꯒꯥꯏꯈ꯭ꯔꯦ꯫ ꯁꯦꯒꯥꯏꯔꯦ꯫ ꯁꯦꯒꯥꯏꯔꯦ꯫ ꯊꯝꯃꯦꯀꯣ ꯀꯥꯔꯠꯁꯦ꯫ ꯑꯗꯣ ꯉꯁꯥꯏꯒꯤ ꯀꯥꯔꯠꯇꯨꯗꯤ ꯀꯩꯅꯣ ꯉꯁꯥꯏꯒꯤ? ꯉꯁꯥꯏ ꯀꯥꯔꯠ ꯀꯌꯥ, ꯀꯥꯔꯠꯇꯣ ꯍꯥꯏꯈ꯭ꯔꯣ꯫ 8 ꯁ꯭ꯄꯦꯠ꯫ 8 ꯁ꯭ꯄꯦꯠ꯫ 8 ꯁ꯭ꯄꯦꯠꯁꯦ ꯃꯅꯤꯄꯨꯔꯗ ꯀꯩ ꯍꯥꯏꯕ ꯁ꯭ꯄꯦꯠꯇꯣ? ꯀ꯭ꯋꯥꯛ, ꯀ꯭ꯋꯥꯛ꯫ ꯀ꯭ꯋꯥꯛ, 8 ꯀ꯭ꯋꯥꯛꯅꯤ꯫ ꯁꯤꯅꯦꯕ꯫ ꯁꯤ ꯂꯩꯔꯦꯀꯣ? ꯑꯣꯀꯦ꯫ ꯃꯔꯛꯇ ꯌꯥꯎꯔꯝꯃꯦꯕ꯫ ꯑꯩꯅ ꯍꯩꯇꯕꯗ ꯌꯧꯔꯛꯇ꯭ꯔꯦꯀꯣ ꯃꯊꯛꯇ꯫ ꯑꯗꯣ ꯌꯦꯡꯉꯁꯦ ꯃꯌꯥꯝ ꯍꯧꯖꯤꯛ꯫ ꯌꯦꯡꯉꯁꯤ꯫ ꯁꯤꯗ 3 ꯑꯣꯐ ꯀ꯭ꯂꯕ ꯁꯦꯒꯥꯏꯈ꯭ꯔꯦ꯫ ꯀ꯭ꯋꯥꯛ ꯑꯃꯗꯤ ꯁꯦꯒꯥꯏꯈ꯭ꯔꯦ꯫ ꯌꯥꯏꯀꯣ? ꯑꯗꯣ ꯌꯦꯡꯉꯁꯤꯀꯣ꯫ ꯍꯣꯏ꯫ ꯁꯤ ꯂꯩꯔꯦ, ꯁꯤꯗ ꯃꯥꯏ ꯀꯥꯔꯠꯇꯣ ꯂꯩꯔꯦ꯫ ꯁꯤꯗꯅ ꯁꯦꯒꯥꯏꯈꯤꯕ ꯀꯥꯔꯠꯇꯣ 3 ꯑꯣꯐ ꯀ꯭ꯂꯕ꯫ ꯑꯣꯀꯦ꯫ ꯌꯥꯔꯦꯀꯣ? ꯁꯤ ꯀꯥꯔꯠꯁꯤꯗ ꯅꯝꯕꯤꯔꯣ, ꯐꯣꯀꯁꯇꯣ꯫ ꯀꯥꯔꯠꯇꯣ ꯄꯤꯔꯦ꯫ 8 ꯑꯣꯐ ꯀ꯭ꯂꯕ, 8 ꯑꯣꯐ ꯁ꯭ꯄꯦꯠ ꯂꯩꯔꯦꯀꯣ꯫ 3 ꯑꯣꯐ ꯀ꯭ꯂꯕ ꯁꯦꯒꯥꯏꯈ꯭ꯔꯦꯀꯣ꯫ ꯑꯗꯣ ꯌꯦꯡꯉꯁꯦ, ꯁꯨꯃꯥꯏꯅ ꯍꯥꯏꯔꯒꯀꯣ꯫ ꯑꯩꯅ ꯀꯥꯔꯠꯁꯦ ꯆꯦꯟꯖ ꯇꯧꯔꯦꯕ꯫ ꯍꯥꯏꯅ꯫ ꯑꯗꯣ ꯁꯤꯗ 3 ꯑꯣꯐ ꯀ꯭ꯂꯕ ꯁꯦꯒꯥꯏꯈꯤꯕꯗꯣ ꯁꯤ ꯂꯩꯔꯦꯀꯣ꯫ ꯁꯤ ꯂꯩꯔꯦ꯫ ꯑꯗꯣ ꯁꯤ ꯃꯈꯥ ꯂꯩꯕ ꯀꯥꯔꯠꯁꯦ 8 ꯑꯣꯐ ꯁ꯭ꯄꯦꯗ ꯑꯣꯏꯔꯝꯗꯣꯏ ꯃꯥꯜꯂꯦ꯫ ꯊꯣꯛꯇ꯭ꯔꯣꯅꯦ? ꯑꯗꯨꯝ ꯊꯣꯛꯑꯦ꯫ ꯑꯗꯨ ꯑꯣꯏꯔꯝꯃꯒꯗꯤ ꯆꯨꯝꯗꯣꯏꯅꯦꯕ ꯑꯩ ꯑꯣꯜꯂꯤꯁꯦ꯫ ꯑꯗꯨ ꯌꯦꯡꯉꯣꯅꯦ꯫ ꯏꯅꯥꯎ ꯑꯝꯇ ꯎꯠꯂꯛꯑꯣꯁꯦ ꯀꯦꯃꯦꯔꯥꯗ꯫ ꯀꯩꯅꯣ ꯑꯝꯇ ꯃꯆꯦꯠ ꯑꯝꯇ ꯁꯝꯖꯜꯂꯒ ꯑꯃꯃꯝꯇ ꯑꯣꯏꯅ꯫ ꯑꯣꯜꯂꯦ, ꯑꯣꯜꯂꯦ꯫ ꯑꯝꯇ ꯐꯖꯅ ꯁꯝꯖꯜꯂꯣ, ꯃꯄꯨꯝ ꯑꯣꯏꯅ ꯑꯝꯇ ꯁꯝꯖꯜꯂꯣ꯫ ꯃꯄꯨꯝ ꯑꯣꯏꯅ ꯁꯝꯖꯜꯂꯒ꯫ ꯃꯄꯥ ꯆꯥꯅꯗ ꯃꯥꯜꯂꯦ ꯅꯪꯗꯣ, ꯐꯖꯅ ꯁꯦꯝꯃꯣ꯫ ꯑꯗꯨꯒꯤ ꯃꯁꯨꯡ ꯑꯅꯤꯗꯣ ꯁꯨꯃꯥꯏꯅ ꯂꯣꯡꯊꯣꯛꯑꯣꯅꯦ꯫ ꯑꯗꯨꯒ ꯃꯄꯥꯗꯣ ꯁꯦꯝꯃꯣ, ꯄꯨꯖꯜ ꯁꯦꯝꯕꯩ ꯇꯥꯏꯞꯇꯀꯣ꯫ ꯊꯤꯔꯒ꯫ ꯍꯧꯖꯤꯛ 3ꯅꯤ ꯁꯦꯒꯥꯏꯈꯤꯕꯗꯣ, 8, ꯍꯧꯖꯤꯛ ꯑꯩꯈꯣꯏꯅ ꯈꯟꯈꯤꯕ 8ꯇꯣ ꯑꯃꯨꯛ ꯑꯣꯟꯊꯣꯛꯈ꯭ꯔꯦ꯫ ꯐꯖꯅ ꯑꯝꯇ ꯁꯝꯃꯨꯅꯦ, ꯃꯄꯨꯡ ꯑꯣꯏ ꯌꯥꯕ꯭ꯔꯥ ꯍꯥꯏꯅ ꯃꯥꯏꯗꯣ ꯆꯤꯠ ꯇꯧꯕ꯭ꯔꯥ ꯑꯝꯇ ꯌꯦꯡꯉꯨ꯫ ꯃꯄꯨꯡ ꯐꯥꯗ꯭ꯔꯒꯗꯤ ꯃꯁꯤ ꯌꯥꯔꯣꯏꯗꯣꯏꯅꯤ꯫ ꯃꯄꯨꯡ ꯐꯥꯕ꯭ꯔꯥ ꯌꯦꯡꯁꯤ꯫ ꯃꯄꯨꯡ ꯐꯥꯔꯦ꯫ ꯑꯣꯀꯦ꯫ ꯁꯤ ꯃꯄꯨꯡ ꯐꯥꯕ ꯀꯥꯔꯠ ꯑꯃ ꯍꯥꯏꯗꯨ ꯑꯣꯏꯔꯦ꯫ ꯁꯤꯁꯦ ꯃꯊꯛꯇ ꯁꯨꯃꯥꯏꯅꯒ ꯇꯧꯔ ꯈꯣꯠꯂ ꯑꯗꯨꯝ ꯆꯥꯟꯅꯔꯦꯕ꯫ ꯌꯥꯔꯦ, ꯌꯥꯔꯦ꯫ ꯑꯗꯣ ꯁꯤꯒꯤ ꯀꯥꯔꯠꯁꯦ, ꯑꯩꯈꯣꯏꯅ ꯀꯥꯔꯠꯁꯦ ꯁꯦꯒꯥꯏꯈ꯭ꯔꯦ꯫ ꯃꯦꯖꯤꯛꯁꯤꯌꯥꯟ ꯑꯃ ꯑꯣꯏꯅ ꯀꯥꯔꯠꯁꯦ ꯌꯥꯝ ꯁꯦꯒꯥꯏꯃꯟꯗꯅ ꯀꯥꯔꯠ ꯌꯥꯝ ꯃꯥꯡꯉꯦ꯫ ꯇꯥꯎꯀꯣ? ꯀꯥꯔꯠ ꯌꯥꯝ ꯃꯥꯡꯉꯦ꯫ ꯑꯗꯨꯅ ꯁꯤꯒꯤ ꯀꯥꯔꯠꯁꯦ ꯈꯨꯠ ꯇꯤꯡꯊꯣꯔꯛꯑꯣ꯫ ꯁꯤ ꯁꯦꯒꯥꯏꯕ ꯀꯥꯔꯠꯁꯤꯡꯁꯦ ꯄꯥꯏꯁꯜꯂꯣ, ꯀꯟꯅ ꯄꯥꯏꯁꯜꯂꯣ꯫ ꯁꯦꯒꯥꯏꯕꯗꯨꯅꯤ꯫ ꯀꯟꯅ, ꯀꯟꯅ, ꯀꯟꯅ ꯄꯥꯏꯁꯜꯂꯣ꯫ ꯈꯨꯠ ꯑꯃꯁꯦ ꯑꯗꯨꯝ ꯈꯨꯝꯖꯤꯜꯂꯣ꯫ ꯌꯥꯔꯦꯀꯣ? ꯑꯗꯨ ꯀꯥꯔꯠꯁꯦ ꯁꯤ ꯂꯩꯔꯦꯀꯣ? ꯍꯧꯖꯤꯛ ꯀꯥꯔꯠꯁꯦ ꯑꯩꯈꯣꯏ ꯁꯨꯃꯥꯏꯅ ꯁꯨꯃꯥꯏꯅ ꯑꯅꯤ ꯑꯣꯏ꯫ ꯌꯥꯔꯦꯀꯣ? ꯃꯈꯨꯠꯁꯤꯗ ꯐꯣꯀꯁ ꯇꯧꯕꯤꯔꯣ꯫ ꯑꯣꯀꯦ, ꯀꯥꯞꯄꯦ꯫ ꯌꯥꯔꯦꯀꯣ? ꯁꯥꯒꯠꯂꯛꯑꯦꯀꯣ? ꯅꯪ ꯀꯩꯅꯣ, ꯀꯥꯔꯠꯇꯣ ꯄꯥꯏꯔꯤꯀꯣ? ꯂꯧꯊꯣꯛꯑꯒ ꯉꯁꯥꯏ ꯀꯥꯔꯠꯇꯣ, ꯁꯦꯒꯥꯏꯈꯤꯕ ꯀꯥꯔꯠꯇꯣ, ꯑꯗꯨ ꯌꯦꯡꯕꯤꯌꯨ꯫ ꯑꯃꯨꯛ ꯌꯦꯡꯁꯤꯅꯦ꯫ ꯑꯦ, ꯀꯥꯔꯠ ꯁꯦꯒꯥꯏꯔꯝꯗ꯭ꯔꯦ, ꯀꯥꯔꯠ ꯁꯦꯒꯥꯏꯔꯝꯗ꯭ꯔꯦ, ꯀꯥꯔꯠ ꯁꯦꯒꯥꯏꯔꯝꯗ꯭ꯔꯦ꯫ ꯑꯝꯇ ꯀꯦꯃꯦꯔꯥꯗ ꯎꯠꯄꯤꯔꯛꯑꯣ꯫ ꯀꯥꯔꯠ ꯁꯦꯒꯥꯏꯔꯝꯗ꯭ꯔꯦ꯫ ꯍꯧꯖꯤꯛ ꯁꯦꯒꯥꯏꯕ ꯀꯥꯔꯠꯇꯣ ꯍꯧꯖꯤꯛ ꯁꯝꯃ ꯄꯨꯊꯣꯔꯛꯑꯦ꯫ ꯑꯗꯣ ꯁꯦꯒꯥꯏꯗ꯭ꯔꯦ ꯃꯌꯥꯝ꯫ ꯏꯃꯥꯖꯤꯟ, ꯏꯃꯥꯖꯤꯟ, ꯈꯨꯕꯥꯛ, ꯈꯨꯕꯥꯛ ꯈꯨꯖꯦ, ꯈꯨꯕꯥꯛ, ꯈꯨꯕꯥꯛ꯫ Okay, okay.